ꯖꯦꯅ ꯀꯣꯐꯤ ꯀꯞꯇꯨ ꯄꯥꯏꯗꯨꯅ ꯂꯦꯞꯂꯒ ꯂꯩꯔꯝꯕꯗꯨ ꯎꯕꯗ ꯃꯨꯟꯅ ꯉꯥꯏꯍꯥꯛ ꯌꯦꯡꯂꯒ ꯑꯍꯧꯕ ꯈꯣꯟꯖꯦꯜꯗ ꯃꯆꯟꯕꯨ ꯀꯧꯏ꯫ "ꯁꯛꯊꯤ, ꯇꯥꯕ꯭ꯔꯣ? ꯏꯆꯜ, ꯇꯥꯗ꯭ꯔꯣ ꯍꯥꯏꯁꯦ? ꯏꯃꯥꯁꯤ, ꯀꯅꯥꯝ ꯂꯩꯇ꯭ꯔꯣ ꯌꯨꯝꯁꯦ?" ꯂꯤꯡꯖꯦꯟ ꯂꯟꯆꯦꯟꯕꯅ ꯑꯗꯨꯝꯅ ꯈꯪꯂꯥꯎ ꯂꯥꯎꯔꯛꯄꯗꯨꯗ ꯈꯪꯄ꯭ꯔꯦꯛ ꯈꯪꯅ ꯃꯈꯨꯠꯇ ꯄꯥꯏꯔꯝꯕ ꯀꯞꯇꯨ ꯃꯈꯥꯗ ꯇꯥꯈꯤ꯫ ꯃꯈꯥꯗ ꯂꯩꯍꯧꯕ ꯁꯌꯥꯗꯨ ꯃꯌꯥꯝꯕꯒꯤ ꯈꯣꯟꯖꯦꯜꯗꯨꯗ ꯄꯥꯈꯠꯅ ꯊꯨꯅ ꯆꯦꯜꯂꯛꯇꯨꯅ ꯍꯥꯏꯔꯛꯏ꯫ ꯁꯌꯥꯅ, "ꯀꯩ ꯍꯥꯏꯒꯦ ꯌꯥꯝꯕꯨꯡꯌꯥꯏ?" ꯂꯟꯆꯦꯟꯕ ꯂꯤꯡꯖꯦꯟꯗ ꯃꯈꯨꯠ ꯊꯤꯟꯗꯨꯅ ꯁꯌꯥꯗ ꯁꯥꯎꯅ ꯌꯦꯡꯗꯨꯅ ꯍꯥꯏꯔꯛꯏ꯫ "ꯀꯅꯥꯒꯤ ꯑꯌꯥꯕ ꯌꯥꯎꯔꯒ ꯃꯥ ꯑꯩꯒꯤ ꯀꯥꯗ ꯆꯪꯍꯜꯂꯛꯏꯅꯣ?" ꯁꯌꯥ ꯀꯩꯁꯨ ꯈꯟꯗꯅ ꯂꯤꯡꯖꯦꯟꯗ ꯌꯦꯡꯂꯤ꯫ ꯂꯤꯡꯖꯦꯟ ꯂꯟꯆꯦꯟꯕꯒꯤ ꯋꯥꯗꯨꯗ ꯃꯃꯥꯏꯗꯨ ꯃꯈꯥꯗ ꯅꯣꯟꯊꯗꯨꯅ ꯂꯩ꯫ ꯂꯟꯆꯦꯟꯕ ꯑꯃꯨꯛꯁꯨ ꯈꯪꯂꯥꯎ ꯂꯥꯎꯔꯛꯏ꯫ "ꯑꯩꯒꯤ ꯑꯌꯥꯕ ꯌꯥꯎꯗꯅ ꯃꯤꯇꯣꯞ ꯑꯝꯇ ꯑꯩꯒꯤ ꯔꯨꯝꯗ ꯆꯪꯕ ꯌꯥꯗꯦ ꯍꯥꯏꯁꯦ ꯅꯪ ꯈꯪꯗ꯭ꯔꯣ?" ꯁꯌꯥ ꯀꯤꯅ ꯈꯨꯝꯂꯛꯏ꯫ "ꯈꯪꯉꯤ꯫" ꯂꯟꯆꯦꯟꯕꯅ, "ꯈꯪꯂꯒ ꯀꯩꯒꯤ ꯃꯊꯣꯡ ꯃꯔꯝ ꯈꯪꯗꯕ ꯃꯤꯁꯦ ꯑꯩ ꯀꯥ ꯆꯪꯍꯜꯂꯛꯏꯅꯣ?" ꯂꯤꯡꯖꯦꯟ ꯂꯟꯆꯦꯟꯕꯅ ꯃꯊꯣꯡ ꯃꯔꯝ ꯈꯪꯗꯕ ꯃꯤ ꯍꯥꯏꯕꯗꯨꯗ ꯃꯤꯠꯂꯨꯗꯒꯤ ꯄꯤꯔꯥꯡꯁꯨ ꯇꯞꯅ ꯁꯤꯟꯊꯔꯛꯏ꯫ ꯂꯟꯆꯦꯟꯕ ꯂꯤꯡꯖꯦꯟꯗ ꯌꯦꯡꯗꯨꯅ ꯍꯥꯏꯔꯛꯏ꯫ "ꯀꯩꯅꯣ ꯇꯨꯃꯤꯟ ꯂꯩꯔꯤꯗꯤ? ꯅꯨꯃꯤꯠꯇꯨꯗꯗꯤ ꯊꯧꯅꯥ ꯌꯥꯝ ꯐꯈꯤꯗꯥꯏꯅꯦ?" ꯂꯤꯡꯖꯦꯟ ꯀꯩꯁꯨ ꯍꯥꯏꯕ ꯉꯝꯗ ꯀꯞꯇꯨꯅ ꯂꯦꯞꯂꯤ꯫ ꯂꯟꯆꯦꯟꯕ ꯃꯆꯤꯟꯕꯥꯜꯗꯨ ꯆꯤꯡꯗꯨꯅ ꯅꯣꯛꯂꯒ ꯍꯥꯏꯔꯛꯏ꯫ "ꯃꯤ ꯑꯃꯅ ꯄꯥꯏꯕ ꯄꯣꯠꯇ ꯄꯪꯆꯥ ꯆꯥꯒꯗꯕ ꯂꯟꯆꯦꯟꯕ ꯅꯠꯇꯦ꯫ ꯑꯗꯨꯒꯤꯁꯨ ꯃꯊꯛꯇ ꯂꯋꯥꯏ ꯅꯨꯄꯤ ꯅꯪꯅ ꯑꯩꯒꯤ ꯀꯥꯗ ꯍꯦꯛꯇ ꯆꯪꯕ ꯌꯥꯕ꯭ꯔꯣ, ꯍꯥ? ꯌꯥꯝ ꯊꯨꯅ ꯊꯣꯛꯈ꯭ꯔꯣ!" ꯂꯤꯡꯖꯦꯟ ꯂꯟꯆꯦꯟꯕꯗ ꯋꯥꯔꯧꯅ ꯌꯦꯡꯂꯝꯂꯒ ꯃꯄꯥꯟꯗ ꯆꯦꯟꯊꯣꯛꯈ꯭ꯔꯦ꯫ ꯂꯟꯆꯦꯟꯕ ꯁꯌꯥꯗ ꯑꯃꯨꯛ ꯑꯣꯟꯁꯤꯟꯗꯨꯅ ꯂꯥꯎꯅ ꯍꯥꯏꯔꯛꯏ꯫ "ꯃꯊꯣꯡ ꯃꯔꯝ ꯈꯪꯗꯕ ꯃꯤꯁꯦ ꯌꯨꯝꯁꯤꯗ ꯀꯃꯥꯏ ꯂꯩꯔꯝꯃꯤꯅꯣ, ꯍꯥ?" ꯁꯌꯥ ꯀꯩꯁꯨ ꯈꯨꯝꯕ ꯉꯝꯗ ꯂꯤꯡꯖꯦꯟꯅ ꯆꯦꯟꯈꯤꯕ ꯑꯗꯨꯗ ꯅꯨꯡꯉꯥꯏꯇꯅ ꯌꯦꯡꯂꯤ꯫ ꯂꯟꯆꯦꯟꯕ ꯃꯈꯣꯡꯗꯨ ꯃꯥꯅ ꯄꯣꯔꯛꯄ ꯇ꯭ꯔꯣꯂꯤ ꯑꯗꯨꯗ ꯀꯥꯎꯔꯝꯂꯒ ꯁꯥꯎꯅ ꯋꯥꯁꯔꯨꯝꯗ ꯆꯪꯈ꯭ꯔꯦ꯫ ꯁꯣꯝꯗꯅ ꯂꯤꯡꯖꯦꯟ ꯃꯄꯥꯟꯗ ꯊꯥꯔꯤꯕ ꯆꯤꯌꯥꯔ ꯑꯗꯨꯗ ꯐꯝꯂꯒ ꯃꯃꯥꯏꯗꯨ ꯃꯈꯨꯠꯅ ꯈꯨꯝꯂꯒ ꯄꯦꯟꯅ ꯀꯞꯂꯤ꯫ ꯀꯞꯅ ꯀꯞꯅ ꯋꯥꯁꯨ ꯉꯥꯡꯂꯤ꯫ "ꯃꯥꯅꯦ, ꯑꯩꯗꯤ ꯃꯃꯥ ꯃꯄꯥ ꯂꯩꯇꯕ, ꯃꯊꯣꯡ ꯃꯔꯝ ꯈꯪꯗꯕ ꯃꯆꯥꯅꯦ꯫ ꯑꯩꯅ ꯄꯤꯕ ꯄꯣꯠꯇꯤ ꯂꯥꯏꯔꯗꯅ ꯑꯩꯕꯨ ꯎꯕꯗ ꯍꯩꯅꯗꯕ ꯇꯥꯕꯅꯤ꯫ ꯗꯣꯂꯤꯗꯥ, ꯑꯩꯒꯤ ꯃꯄꯣꯛꯁꯦ ꯀꯌꯥꯝ ꯀꯨꯏꯅ ꯑꯁꯤꯒꯨꯝꯕ ꯃꯤꯆꯩꯁꯦ ꯇꯥꯗꯨꯅ ꯂꯩꯈꯤꯅꯤ?" ꯃꯥꯅ ꯑꯗꯨꯝꯅ ꯀꯞꯂꯤꯉꯩ ꯃꯅꯤꯡꯗꯒꯤ ꯅꯨꯡꯁꯤꯔꯕ ꯈꯣꯟꯖꯦꯜꯗ ꯇꯞꯅ ꯍꯥꯏꯔꯛꯏ, "ꯏꯆꯜ, ꯀꯩ ꯅꯨꯡꯉꯥꯏꯇꯕ ꯂꯩꯔꯦ? ꯑꯗꯨꯛ ꯊꯃꯣꯏ ꯁꯣꯛꯅ ꯀꯞꯂꯤꯗꯤ?" ꯂꯤꯡꯖꯦꯟ ꯀꯞꯂꯝꯕꯗꯨ ꯇꯣꯛꯇꯨꯅ ꯈꯣꯟꯖꯦꯜ ꯑꯗꯨꯗ ꯌꯦꯡꯂꯛꯏ꯫ ꯅꯨꯄꯥ ꯑꯃ ꯃꯥꯒꯤ ꯃꯃꯥꯡꯗ ꯂꯦꯞꯇꯨꯅ ꯂꯩꯔꯝꯃꯤ꯫ ꯅꯨꯄꯥ ꯑꯗꯨꯁꯨ ꯂꯤꯡꯖꯦꯟꯗ ꯅꯣꯛꯐꯦꯠ ꯇꯧꯅ ꯌꯦꯡꯂꯛꯏ꯫ ꯂꯤꯡꯖꯦꯟꯅ ꯀꯩꯁꯨ ꯈꯨꯝꯗꯕꯗꯨꯗ ꯑꯃꯨꯛꯁꯨ ꯇꯞꯅ ꯍꯪꯂꯛꯏ, "ꯀꯩꯗꯧꯔꯒꯦꯕ? ꯅꯪꯅ ꯌꯥꯝ ꯄꯦꯟꯗꯅ ꯁꯨꯃꯥꯡ ꯑꯁꯤꯗ ꯀꯞꯂꯤꯁꯦ?" ꯂꯤꯡꯖꯦꯟ ꯀꯞꯂꯨꯕꯒꯤ ꯃꯈꯣꯟꯗꯨ ꯁꯨꯔꯤ ꯁꯤꯔꯤ ꯈꯨꯝꯂꯛꯏ, "ꯀꯩꯁꯨ ꯇꯧꯗꯦ꯫" ꯅꯨꯄꯥꯗꯨ ꯅꯣꯛꯂꯒ ꯍꯥꯏꯔꯛꯏ, "ꯀꯩꯁꯨ ꯇꯧꯗ꯭ꯔꯒ ꯀꯞꯄ ꯌꯥꯕ꯭ꯔꯣ ꯍꯥꯏꯁꯦ?" ꯂꯤꯡꯖꯦꯟ ꯌꯥꯏ ꯍꯥꯏꯕꯒꯨꯝ ꯋꯥꯗꯤ ꯉꯥꯡꯗ ꯃꯀꯣꯛꯇꯨ ꯅꯣꯝꯂꯛꯏ꯫ ꯅꯨꯄꯥꯗꯨ ꯑꯃꯨꯛꯁꯨ ꯋꯥ ꯃꯈꯥ ꯇꯥꯔꯛꯏ, "ꯑꯩꯕꯨ ꯅꯪꯁꯦ ꯉꯁꯤꯅ ꯑꯍꯥꯟꯕ ꯎꯕꯅꯦ꯫ ꯑꯩꯈꯣꯏ ꯁꯌꯥꯒꯤ ꯃꯃꯥꯟꯅꯕꯤꯔꯣ?" ꯂꯤꯡꯖꯦꯟꯅ, "ꯅꯠꯇꯦ꯫" ꯅꯨꯄꯥꯗꯨꯅ ꯃꯈꯥ ꯇꯥꯔꯛꯏ, "ꯋꯥ ꯌꯥꯝ ꯉꯥꯡꯗꯦꯗ, ꯑꯩꯒ ꯋꯥꯔꯤ ꯁꯥꯕꯁꯦ ꯅꯨꯡꯉꯥꯏꯇꯕ꯭ꯔꯣ ꯅꯪꯕꯣ?" ꯂꯤꯡꯖꯦꯟ ꯅꯨꯄꯥ ꯑꯗꯨꯗ ꯃꯨꯟꯅ ꯉꯥꯏꯍꯥꯛ ꯌꯦꯡꯂꯒ ꯍꯥꯏꯔꯛꯏ, "ꯃꯁꯛꯁꯨ ꯈꯪꯗꯦ ꯅꯪꯗꯤ, ꯑꯗꯨꯒ ꯋꯥꯔꯤ ꯀꯃꯥꯏꯅ ꯁꯥꯗꯣꯏꯕ?" ꯅꯨꯄꯥꯗꯨ ꯅꯣꯛꯂꯒ ꯍꯥꯏꯔꯛꯏ, "ꯑꯩ ꯃꯁꯛ ꯇꯥꯛꯇ꯭ꯔꯤꯀꯣ, ꯑꯩꯒꯤ ꯃꯤꯡ ꯑꯦꯂꯦꯛꯁ꯫ ꯌꯨꯝ ꯑꯁꯤꯗ ꯂꯩꯕ ꯁꯥꯟꯇꯤꯗꯣ ꯃꯥꯒꯤ ꯃꯅꯥꯎꯄꯥꯅꯦ꯫" "ꯏꯅꯝꯁꯤꯒꯤ ꯃꯅꯥꯎꯄꯥꯅꯦꯕ?" "ꯎꯝ, ꯃꯥꯅꯦ꯫ ꯑꯩꯁꯨ ꯁꯛ ꯇꯥꯛꯂꯕꯅꯤꯅ ꯅꯪꯁꯨ ꯇꯥꯛꯂꯣꯗꯅ꯫" "ꯑꯩꯗꯤ ꯑꯔꯥꯞꯄ ꯈꯨꯜ ꯑꯃꯗꯒꯤꯅꯦ꯫ ꯃꯃꯥꯒ ꯕꯕꯥꯒ ꯂꯩꯈꯤꯗꯕꯗꯒꯤ ꯄꯥꯕꯨꯡꯒ ꯏꯃꯥꯁꯤꯒꯅ ꯌꯨꯝ ꯑꯁꯤꯗ ꯄꯨꯔꯛꯇꯨꯅ ꯂꯩꯍꯟꯕꯅꯦ꯫ ꯃꯤꯡꯅ ꯂꯤꯡꯖꯦꯟ꯫" ꯑꯦꯂꯦꯛꯁ ꯃꯆꯤꯟꯗ ꯅꯣꯛꯐꯦꯠ ꯇꯧꯅ ꯁꯣꯜꯂꯤ, "ꯃꯁꯛꯁꯨ ꯐꯖꯩ, ꯃꯤꯡꯁꯨ ꯐꯖꯩ꯫" ꯂꯤꯡꯖꯦꯟ ꯑꯦꯂꯦꯛꯁꯅ ꯁꯣꯜꯂꯤꯗꯨ ꯐꯖꯅ ꯇꯥꯗꯕꯅ ꯍꯪꯂꯛꯏ, "ꯀꯩ ꯍꯥꯏꯕꯅꯣ ꯗꯗꯥ?" "ꯍꯥ, ꯀꯩꯁꯨ ꯍꯥꯏꯗꯦꯗ꯫ ꯑꯗꯣ ꯉꯁꯤꯗꯒꯤ ꯑꯩꯈꯣꯏ ꯑꯅꯤꯁꯨ ꯇꯤꯟꯅꯔꯁꯤꯗꯅ꯫" ꯂꯤꯡꯖꯦꯟ ꯀꯩꯁꯨ ꯈꯨꯝꯗꯦ꯫ ꯑꯦꯂꯦꯛꯁꯇ ꯃꯨꯟꯅ ꯌꯦꯡꯂꯤ꯫ ꯑꯦꯂꯦꯛꯁ ꯂꯤꯡꯖꯦꯟꯅ ꯋꯥ ꯉꯥꯡꯗꯕꯤ ꯃꯉꯣꯟꯗ ꯃꯨꯟꯅ ꯌꯦꯡꯂꯒ ꯂꯩꯕꯗꯨ ꯎꯕꯗ ꯅꯣꯛꯐꯦꯠ ꯇꯧꯅ ꯍꯥꯏꯔꯛꯏ, "ꯀꯩꯅꯣ, ꯑꯗꯨꯛ ꯃꯨꯟꯅ ꯌꯦꯡꯂꯤꯗꯨꯅ? ꯑꯩꯁꯦ ꯐꯤꯂꯝꯒꯤ ꯍꯦꯔꯣꯒ ꯃꯥꯜꯂꯤꯔꯕ? ꯅꯠꯇꯦ꯫ ꯑꯗꯣ ꯑꯩꯅ ꯍꯥꯏꯕꯗꯣ ꯀꯃꯥꯏꯅ ꯇꯧꯁꯦ ꯍꯥꯏꯕꯅꯣ? ꯑꯩꯈꯣꯏ ꯑꯅꯤ ꯇꯤꯟꯅꯁꯦꯕ? ꯅꯨꯄꯥꯒ ꯅꯨꯄꯤꯒ ꯇꯤꯟꯅꯕ ꯌꯥꯕ꯭ꯔꯣ? ꯃꯃꯥꯅ ꯑꯩ ꯂꯩꯁꯥꯕꯤ ꯐꯥꯔꯦ, ꯅꯨꯄꯥꯒ ꯇꯤꯟꯅꯕ ꯌꯥꯗꯦ ꯍꯥꯏꯔꯝꯃꯦ꯫ ꯑꯦꯂꯦꯛꯁ ꯂꯤꯡꯖꯦꯜꯒꯤ ꯋꯥꯗꯨꯗ ꯀꯟꯅ ꯅꯣꯛꯇꯨꯅ ꯍꯥꯏꯔꯛꯏ꯫ ꯅꯪꯕꯨ ꯆꯍꯤ ꯀꯌꯥ ꯁꯨꯖꯔꯒꯦ ꯂꯩꯁꯥꯕꯤ ꯐꯥꯔꯤꯗꯨꯕꯣ? ꯃꯤ 20 ꯁꯨꯗꯣꯔꯕꯅꯦ꯫ ꯌꯥꯝꯃꯗ꯭ꯔꯥ ꯑꯩ ꯆꯍꯤꯁꯦ? ꯑꯉꯥꯡ ꯑꯣꯏꯕꯅ ꯃꯥꯒ ꯉꯥꯏꯍꯥꯛ ꯂꯣꯏꯅꯕꯗ ꯑꯦꯂꯦꯛꯁꯅ ꯐ꯭ꯔꯤ ꯑꯣꯏꯅ ꯐꯖꯅ ꯈꯨꯝꯕꯤꯔꯛꯄꯗꯨꯗ ꯀꯣꯏꯗꯅ ꯍꯔꯥꯎꯅ ꯇꯝꯖꯔꯛꯄꯅꯤ꯫ ꯑꯦꯂꯦꯛꯁꯁꯨ ꯅꯣꯛꯇꯨꯅ, "ꯆꯍꯤ 20 ꯁꯨꯔꯕꯅꯤꯅ ꯂꯩꯁꯥꯕꯤ ꯐꯥꯔꯦꯅꯦꯍꯦ꯫" ꯂꯤꯡꯖꯦꯜꯁꯨ ꯑꯦꯂꯦꯛꯁꯀꯤ ꯋꯥꯗꯨꯗ ꯅꯣꯛꯇꯨꯅ ꯍꯥꯏꯔꯛꯏ, "ꯑꯗꯨꯅꯦ, ꯃꯤ ꯑꯩ ꯂꯩꯁꯥꯕꯤ ꯐꯥꯔꯦ ꯍꯥꯏꯗ꯭ꯔꯥ?" "ꯍꯣꯏꯕ, ꯑꯗꯣ ꯑꯩꯒ ꯇꯤꯟꯅꯁꯦꯕ꯫ ꯑꯩꯒꯤ ꯇꯤꯟꯅꯅꯕ ꯃꯤ ꯑꯝꯇ ꯂꯩꯇ꯭ꯔꯦ, ꯁꯛ ꯊꯤꯕꯅꯤꯅ꯫" ꯂꯤꯡꯖꯦꯜ ꯑꯦꯂꯦꯛꯁꯀꯤ ꯃꯃꯥꯏꯗ ꯃꯨꯟꯅ ꯌꯦꯡꯂꯒ ꯍꯥꯏꯔꯛꯏ, "ꯊꯤꯗꯦ ꯀꯩꯁꯨ, ꯗꯗꯥꯗꯤ ꯃꯁꯛꯁꯨ ꯐꯖꯩ, ꯃꯕꯨꯛꯁꯨ ꯌꯥꯝ ꯐꯔꯝꯗꯧ ꯃꯥꯜꯂꯦ, ꯋꯥ ꯉꯥꯡꯕꯁꯨ ꯇꯞꯅ ꯇꯞꯅ ꯉꯥꯡꯉꯦ꯫" ꯑꯃꯨꯛ ꯃꯇꯣꯝꯇ ꯈꯟꯖꯩ, "ꯌꯥꯝꯕꯨꯡ ꯀꯪꯁꯒ ꯃꯥꯟꯅꯗꯦ꯫" "ꯑꯗꯨꯗꯤ ꯇꯤꯟꯅꯔꯁꯤ ꯌꯥꯏꯀꯣ ꯑꯩꯈꯣꯏ ꯑꯅꯤ?" ꯂꯤꯡꯖꯦꯜꯁꯨ ꯅꯣꯛꯐꯦꯠ ꯇꯧꯅ ꯃꯀꯣꯛꯇꯨ ꯅꯣꯝꯃꯤ꯫ ꯑꯦꯂꯦꯛꯁ ꯂꯤꯡꯖꯦꯜꯗ ꯌꯦꯡꯗꯨꯅ ꯅꯣꯛꯐꯦꯠ ꯇꯧꯔꯛꯏ꯫ ꯉꯁꯥꯏꯗꯒꯤ ꯃꯈꯣꯏ ꯑꯅꯤꯒꯤ ꯃꯇꯧꯗꯨ ꯕꯦꯜꯀꯣꯅꯤꯗ ꯂꯦꯞꯂꯤꯕ ꯅꯨꯄꯥꯗꯨꯅ ꯌꯦꯡꯂꯤꯕꯅꯤ꯫ ꯀꯔꯤꯕꯨ ꯈꯟꯕꯅꯣ ꯈꯪꯗꯦ, ꯃꯆꯤꯟꯕꯥꯟꯗꯨ ꯆꯤꯡꯂꯒ ꯅꯣꯛꯂꯤ꯫ ꯃꯇꯝꯒꯤ ꯈꯣꯡꯆꯠꯅ ꯂꯦꯞꯇꯅ ꯆꯠꯄꯅ ꯅꯨꯃꯤꯠ ꯈꯔꯅꯤꯗꯤ ꯍꯧꯖꯤꯟꯈ꯭ꯔꯦ꯫ ꯂꯤꯡꯖꯦꯜꯁꯨ ꯍꯥꯟꯅꯒꯤ ꯃꯉꯥꯎ ꯊꯤꯕ ꯅꯨꯄꯤꯗꯨ ꯑꯣꯏꯈꯤꯗ꯭ꯔꯦ꯫ ꯃꯤꯒꯤ ꯌꯨꯝꯅꯤ ꯈꯟꯅ ꯌꯥꯝꯅ ꯏꯪ ꯇꯞꯄꯤ ꯅꯨꯄꯤ ꯑꯃꯒꯤ ꯁꯛꯇꯝ ꯂꯧꯈ꯭ꯔꯦ꯫ ꯂꯟꯆꯦꯟꯕꯅ ꯅꯣꯡꯃ ꯉꯥꯡꯈꯤꯕ ꯅꯨꯃꯤꯠꯇꯒꯤ ꯂꯟꯆꯦꯟꯕꯒꯤ ꯃꯥꯡꯗ ꯂꯦꯞꯂꯨꯗ꯭ꯔꯦ꯫ ꯂꯟꯆꯦꯟꯕꯁꯨ ꯃꯥꯒꯤ ꯊꯕꯛꯅ ꯌꯨꯝꯗ ꯄꯥꯛꯅ ꯂꯩꯇꯕꯅ ꯂꯤꯡꯖꯦꯜꯒꯤ ꯃꯔꯝꯗ ꯀꯩꯁꯨ ꯈꯜꯂꯨꯗ꯭ꯔꯦ꯫ ꯅꯣꯡꯃꯒꯤ ꯅꯨꯃꯤꯠꯅꯤ꯫ ꯂꯟꯆꯦꯟꯕ ꯃꯈꯨꯠꯅ ꯄꯥꯏꯔꯝꯕ ꯐꯥꯏꯜ ꯑꯗꯨ ꯃꯈꯣꯜ ꯊꯣꯛꯅ ꯇꯦꯕꯜ ꯑꯗꯨꯗ ꯊꯝꯃꯤ꯫ ꯐꯥꯏꯜ ꯊꯝꯕꯒꯤ ꯃꯈꯣꯜꯗꯨꯗ ꯂꯟꯆꯦꯟꯕꯒꯤ ꯃꯃꯥꯡꯗ ꯃꯉꯛ ꯅꯣꯟꯊꯗꯨꯅ ꯐꯝꯂꯤꯕ ꯅꯨꯄꯥ ꯑꯅꯤꯗꯨ ꯂꯟꯆꯦꯟꯕꯗ ꯀꯤꯅ ꯌꯦꯡꯂꯛꯏ꯫ ꯂꯟꯆꯦꯟꯕ ꯑꯁꯥꯎꯕ ꯈꯣꯟꯐꯝꯗ ꯅꯨꯄꯥ ꯑꯅꯤꯗꯨꯗ ꯉꯥꯡꯂꯛꯏ꯫ "ꯃꯤ ꯑꯃꯒꯤ ꯄꯨꯟꯁꯤ ꯀꯟꯅꯤꯅ ꯂꯩꯔꯤꯕ ꯅꯣꯏꯅ ꯑꯗꯨꯛ ꯆꯦꯛꯁꯤꯟꯗ꯭ꯔꯤꯕ ꯀꯩꯒꯤꯅꯣ?" ꯅꯨꯄꯥ ꯑꯅꯤꯗꯨ ꯂꯥꯜꯂꯨꯕ ꯀꯧꯕꯅꯤꯅ ꯀꯔꯤꯁꯨ ꯍꯥꯏꯕ ꯉꯝꯗ ꯇꯨꯃꯤꯟꯅ ꯐꯝꯂꯤ꯫ ꯂꯟꯆꯦꯟꯕ ꯃꯈꯥ ꯇꯥꯔꯛꯏ꯫ "ꯅꯊꯧ ꯇꯧꯕꯗ ꯆꯦꯛꯁꯤꯜꯂꯣꯏꯗꯕ ꯑꯣꯏꯔꯗꯤ ꯌꯥꯅꯤ, ꯍꯣꯁꯄꯤꯇꯥꯜꯁꯤꯗꯒꯤ ꯇꯣꯛꯈꯤꯕ꯫" ꯅꯨꯄꯥ ꯑꯃ ꯌꯥꯝ ꯀꯤꯅ ꯈꯨꯝꯂꯛꯏ꯫ "ꯍꯟꯗꯛꯀꯤꯁꯤꯃꯗꯤ ꯉꯥꯛꯄꯤꯔꯣ ꯁꯥꯔ, ꯃꯇꯨꯡ ꯁꯣꯏꯗꯅꯕ ꯍꯣꯠꯅꯖꯒꯦ꯫" ꯂꯟꯆꯦꯟꯕꯅ ꯃꯈꯥ ꯇꯥꯔꯛꯏ꯫ "ꯄꯦꯁꯦꯟ ꯑꯗꯨ ꯍꯧꯖꯤꯛ ꯀꯔꯝꯕ ꯐꯤꯕꯝꯗ ꯂꯩꯔꯤ ꯍꯥ? ꯂꯥꯏꯕꯛ ꯐꯗꯅ ꯀꯟꯕ ꯉꯝꯂꯗꯤ ꯐꯔꯦ꯫ ꯉꯝꯍꯧꯗꯕ ꯇꯥꯔꯕꯗꯤ ꯂꯥꯛꯀꯗꯧꯔꯤꯕ ꯃꯤꯌꯥꯝꯒꯤ ꯈꯣꯜꯂꯥꯎꯗꯨ ꯅꯈꯣꯏ ꯃꯥꯌꯣꯛꯅꯕ ꯉꯝꯒꯗꯧꯔꯤꯕ꯭ꯔꯥ?" ꯅꯨꯄꯥ ꯑꯃꯗꯨꯅ ꯑꯃꯨꯛ ꯇꯞꯅ ꯈꯨꯝꯂꯛꯏ꯫ "ꯂꯩꯔꯤꯕ ꯁ꯭ꯇꯥꯐꯁꯤꯡꯁꯤꯅ ꯀꯥ ꯍꯦꯟꯅ ꯁꯣꯛꯇꯦ ꯍꯥꯏꯕꯗꯨꯗ ꯑꯩꯈꯣꯏꯁꯨ꯫" ꯂꯟꯆꯦꯟꯕ ꯅꯣꯛꯅꯤꯡꯗꯅ ꯅꯣꯛꯂꯒ ꯍꯥꯏꯔꯛꯏ꯫ "ꯗꯣꯛꯇꯔ ꯅꯠꯇꯕ, ꯂꯩꯔꯤꯕ ꯁ꯭ꯇꯥꯐꯁꯤꯡꯁꯤꯅ ꯌꯦꯡꯂꯒ ꯐꯗꯣꯏꯕ ꯑꯣꯏꯔꯗꯤ ꯗꯣꯛꯇꯔ ꯂꯩꯔꯨꯕꯒꯤ ꯀꯩ ꯀꯥꯟꯅꯔꯤꯒꯦ?" ꯂꯟꯆꯦꯟꯕꯅ ꯍꯥꯏꯔꯛꯄ ꯈꯨꯗꯤꯡ ꯑꯆꯨꯝꯕ ꯉꯥꯛꯇ ꯑꯣꯏꯕꯅ ꯗꯣꯛꯇꯔ ꯅꯨꯄꯥ ꯑꯅꯤꯗꯨ ꯋꯥ ꯉꯥꯡꯕ ꯉꯝꯗ꯭ꯔꯦ꯫ ꯂꯟꯆꯦꯟꯕ ꯁꯣꯔꯗꯨ ꯑꯃꯨꯛꯇꯪ ꯁꯥꯡꯅ ꯍꯣꯟꯗꯣꯛꯇꯨꯅ ꯍꯥꯏꯔꯛꯏ꯫ "ꯄꯦꯁꯦꯟ ꯑꯗꯨ ꯐꯔꯛꯅꯕ ꯍꯣꯠꯅꯕꯗ ꯅꯈꯣꯏ ꯑꯅꯤ ꯗꯥꯏꯇ ꯂꯧꯒꯗꯕꯅꯤ꯫ ꯌꯥꯔꯦ, ꯊꯣꯛꯈ꯭ꯔꯣ꯫" ꯅꯨꯄꯥ ꯑꯅꯤꯗꯨꯁꯨ ꯂꯟꯆꯦꯟꯕꯗ ꯑꯃꯨꯛꯇꯪ ꯌꯦꯡꯂꯝꯂꯒ ꯀꯥ ꯑꯗꯨꯗꯒꯤ ꯊꯣꯛꯈ꯭ꯔꯦ꯫ ꯑꯁꯣꯝꯗꯅ ꯑꯦꯂꯦꯛꯁ ꯃꯥꯒꯤ ꯑꯣꯐꯤꯁꯀꯤ ꯀꯥ ꯑꯗꯨꯗ ꯂꯤꯡꯖꯦꯟꯒ ꯊꯦꯡꯅꯔꯛꯄ ꯅꯨꯃꯤꯠꯇ ꯂꯣꯟꯅ ꯀꯥꯞꯍꯧꯕ ꯐꯣꯇꯣꯗꯨ ꯌꯦꯡꯗꯨꯅ ꯃꯣꯃꯣꯟ ꯅꯣꯛꯇꯨꯅ ꯋꯥ ꯀꯌꯥ ꯑꯃꯁꯨ ꯍꯥꯏꯔꯤ꯫ "ꯁꯛꯍꯦꯟꯕꯤ, ꯐꯖꯕꯤ ꯀꯌꯥ ꯀꯌꯥ ꯂꯣꯏꯅꯈ꯭ꯔꯕꯁꯨ ꯅꯪꯗꯧꯅ ꯊꯃꯣꯏꯅ ꯈꯣꯏꯗꯥꯈꯤꯕꯤ ꯅꯨꯄꯤꯗꯤ ꯑꯃꯠꯇ ꯉꯁꯤ ꯐꯥꯎꯕ ꯊꯦꯡꯅꯔꯛꯇ꯭ꯔꯤ꯫ ꯑꯩ ꯇꯁꯦꯡꯅ ꯉꯥꯎꯔꯦ꯫" "ꯀꯅꯥꯗꯅꯣ ꯅꯪꯅ ꯑꯃꯨꯛ ꯉꯥꯎꯔꯤꯁꯤꯅ?" ꯅꯨꯄꯥ ꯑꯃꯅ ꯔꯨꯝ ꯑꯗꯨꯗ ꯆꯪꯂꯛꯇꯨꯅ ꯍꯥꯏꯔꯛꯏ꯫ ꯑꯦꯂꯦꯛꯁ ꯅꯨꯄꯥ ꯑꯗꯨꯗ ꯌꯦꯡꯂꯒ ꯍꯥꯏꯔꯛꯏ꯫ "ꯇꯥꯈ꯭ꯔ ꯄꯣꯠꯅꯦ, ꯅꯪꯅ ꯇꯥꯗꯕꯁꯤ ꯑꯝꯇ ꯍꯦꯛ ꯂꯩꯇꯦꯍꯦ꯫" ꯈꯥꯕ ꯅꯣꯛꯇꯨꯅ ꯊꯥꯔꯤꯕ ꯁꯣꯐꯥ ꯑꯗꯨꯗ ꯐꯝꯂꯒ ꯍꯥꯏꯔꯛꯏ꯫ "ꯀꯔꯝꯕꯗ ꯑꯃꯨꯛ ꯉꯥꯎꯔꯦ ꯍꯟꯗꯛꯅ ꯑꯃꯨꯛ?" ꯑꯦꯂꯦꯛꯁꯁꯨ ꯅꯣꯛꯇꯨꯅ ꯈꯨꯝꯂꯛꯏ꯫ "ꯍꯟꯗꯛꯀꯤꯁꯦ ꯃꯣꯔꯣꯛ ꯁꯥꯕꯤꯁꯤꯡꯗꯨ ꯅꯠꯇꯦ, ꯏꯆꯝ ꯆꯝꯕ ꯆꯝꯐꯨꯠꯀꯨꯝꯕꯅꯤ꯫ ꯍꯥꯟꯅꯒꯤꯁꯤꯡꯗꯨꯅ ꯀꯃꯥꯏꯅ ꯇꯧꯕ ꯇꯥꯔꯕ?" ꯊꯃꯣꯏꯅ ꯅꯨꯡꯁꯤꯗꯅ ꯀꯣꯏꯈꯤꯕ ꯑꯝꯇ ꯅꯠꯇꯦ꯫ ꯉꯥꯏꯍꯥꯛꯀꯤ ꯑꯋꯥ ꯄꯣꯊꯥꯕ ꯑꯣꯏꯅ ꯀꯣꯏꯈꯤꯕꯅꯤ꯫ ꯃꯇꯝ ꯈꯔ ꯂꯣꯏꯅꯕꯤꯔꯦ, ꯍꯧꯖꯤꯛ ꯑꯇꯣꯞꯄ ꯑꯃꯃꯨꯛ ꯊꯤꯖꯈ꯭ꯔꯁꯅꯤ꯫ ꯇꯧꯔꯣꯍꯦ ꯅꯤꯄꯥ, ꯅꯪꯅ ꯊꯣꯛꯄ ꯑꯃ꯫ ꯍꯌꯦꯡ ꯀꯣꯟꯅ ꯅꯤꯡꯉꯝꯃꯛꯇ꯭ꯔꯦ ꯀꯥꯏꯅꯗꯤ ꯍꯥꯏꯔꯛꯀꯅꯨꯀꯣ꯫" ꯑꯦꯂꯦꯛꯁ ꯂꯤꯡꯖꯦꯟꯒꯤ ꯐꯣꯇꯣꯗꯨ ꯌꯦꯡꯗꯨꯅ ꯎꯁꯤꯠꯇꯅ ꯅꯣꯛꯂꯒ, "ꯑꯁꯤꯃꯗꯤ ꯂꯦꯝꯅ ꯊꯥꯔꯔꯣꯏ꯫ ꯏꯅꯥꯛꯇ ꯂꯦꯡꯗꯅ ꯊꯝꯂꯗꯕꯅꯤ꯫ ꯀꯅꯥꯅꯁꯨ ꯏꯐꯝꯗꯒꯤ ꯃꯨꯜꯍꯜꯂꯔꯣꯏ꯫" ꯈꯥꯕ ꯇꯧꯔꯤꯁꯤ ꯌꯦꯡꯉꯨ ꯍꯥꯏꯕꯒꯤ ꯃꯑꯣꯡꯗ ꯋꯥꯗꯤ ꯉꯥꯡꯗ ꯃꯨꯟꯅ ꯌꯦꯡꯂꯤ꯫ ꯅꯨꯃꯤꯗꯥꯡ ꯋꯥꯏꯔꯝꯒꯤ ꯃꯇꯝꯅꯤ꯫ ꯒꯥꯔꯤ ꯑꯃ ꯊꯧꯖꯤꯜꯂꯛꯄꯒꯤ ꯃꯈꯣꯜ ꯇꯥꯕꯗꯨꯗ ꯂꯩ ꯏꯁꯤꯡ ꯆꯥꯏꯔꯝꯕ ꯂꯩꯃꯗꯨ ꯃꯃꯥꯏ ꯂꯩꯊꯣꯛꯇꯨꯅ ꯌꯦꯡꯂꯛꯏ꯫ ꯃꯆꯥꯅꯨꯄꯥ ꯌꯥꯏꯃꯅ ꯒꯥꯔꯤꯗꯒꯤ ꯀꯨꯝꯊꯔꯛꯄꯗꯨ ꯎꯕꯗ ꯀꯧꯗꯨꯅ, "ꯌꯥꯏꯃ, ꯍꯜꯂꯛꯑꯕꯣ ꯅꯪꯕꯣ?" ꯂꯟꯆꯦꯟꯕ ꯐꯣꯟꯗ ꯋꯥꯔꯤ ꯁꯥꯟꯅꯔꯤꯕꯅꯤꯅ ꯈꯨꯝꯕ ꯌꯥꯗꯕꯅ ꯍꯜꯂꯛꯑꯦ ꯍꯥꯏꯕꯒꯤ ꯃꯇꯧꯒꯨꯝ ꯃꯀꯣꯛꯇꯨ ꯅꯣꯟꯗꯨꯅ ꯍꯥꯊꯨ ꯍꯥꯊꯨ ꯏꯃꯨꯡꯗ ꯆꯪꯂꯛꯏ꯫ ꯐꯣꯟꯗ ꯑꯣꯟꯁꯤꯟꯗꯨꯅ ꯋꯥꯁꯨ ꯍꯥꯏꯔꯤ꯫ ꯂꯟꯆꯦꯟꯕꯅ, "ꯑꯩꯈꯣꯏꯗ ꯑꯣꯏꯅ ꯍꯥꯏꯖꯤꯜꯂꯣ, ꯑꯩ ꯗ꯭ꯔꯦꯁ ꯍꯣꯡꯂꯛꯈꯤꯒꯦ, ꯑꯗꯨꯒ ꯍꯥꯏꯗꯣꯛꯈ꯭ꯔꯁꯦ꯫" ꯋꯥꯗꯨ ꯍꯥꯏꯕ ꯂꯣꯏꯗ꯭ꯔꯤꯉꯩ ꯂꯟꯆꯦꯟꯕ ꯀꯔꯤꯒꯨꯝꯕ ꯑꯅꯥꯟꯕ ꯃꯐꯝ ꯑꯃꯗ ꯅꯦꯠꯂꯨꯕꯗ ꯃꯈꯥꯗ ꯂꯣꯡꯅ ꯍꯦꯛꯇ ꯍꯥꯏꯊꯔꯛꯏ꯫ ꯃꯈꯨꯠꯇ ꯄꯥꯏꯔꯝꯕ ꯐꯣꯟꯗꯨꯁꯨ ꯐ꯭ꯂꯣꯔ ꯃꯊꯛ ꯑꯗꯨꯗ ꯃꯈꯣꯜ ꯑꯃꯒ ꯂꯣꯏꯅꯅ ꯇꯥꯈ꯭ꯔꯦ꯫ ꯇꯨꯈꯤꯕꯒꯤ ꯃꯈꯣꯟꯗꯨ ꯇꯥꯕꯗ ꯃꯄꯥꯟꯗ ꯂꯩꯍꯧꯕ ꯂꯩꯃꯗꯨ ꯊꯨꯅ ꯆꯪꯂꯛꯇꯨꯅ ꯍꯥꯏꯔꯛꯏ꯫ ꯂꯩꯃꯅ, "ꯀꯩꯗꯧꯕ ꯌꯥꯎꯔꯒꯦꯅꯦ?" ꯃꯆꯥꯅꯨꯄꯥꯅ ꯃꯈꯥꯗ ꯇꯨꯁꯤꯜꯂꯒ ꯂꯩꯔꯝꯕꯗꯨ ꯎꯕꯗ ꯉꯛꯅ ꯌꯦꯡꯂꯤ꯫ ꯃꯃꯥꯏꯗꯨ ꯈꯤꯇꯪ ꯂꯩꯊꯣꯛꯇꯨꯅ ꯌꯦꯡꯂꯨꯕꯗ ꯂꯤꯡꯖꯦꯟ ꯃꯈꯨꯠꯇ ꯋꯦꯄꯔ ꯑꯃ ꯄꯥꯏꯗꯨꯅ ꯂꯩꯔꯝꯕꯗꯨ ꯎꯕꯗ ꯃꯈꯥꯗ ꯑꯃꯨꯛ ꯌꯦꯡꯊꯔꯛꯏ꯫ ꯐ꯭ꯂꯣꯔꯗꯨ ꯏꯁꯤꯡ ꯉꯥꯛꯇ ꯉꯥꯏꯔꯝꯕꯗꯨ ꯎꯕꯗ ꯃꯆꯤꯟꯗ ꯇꯞꯅ ꯁꯣꯜꯂꯤ, "ꯂꯥꯟ ꯑꯃꯗꯤ ꯂꯩꯔꯦꯗꯅ꯫" ꯑꯃꯨꯛ ꯆꯪꯁꯤꯟꯗꯨꯅ ꯃꯈꯥꯗ ꯇꯨꯔꯤꯕ ꯃꯆꯥꯗꯨ ꯍꯧꯒꯠꯂꯦ꯫ ꯂꯟꯆꯦꯟꯕ ꯃꯃꯥꯏꯗꯨ ꯁꯨꯛꯇꯣꯛꯇꯨꯅ ꯇꯞꯅ ꯍꯧꯒꯠꯂꯤ꯫ ꯃꯈꯣꯡꯗꯨ ꯌꯩꯁꯤꯟꯈꯤꯕꯅ ꯉꯥꯏꯍꯥꯛꯇꯤ ꯆꯠꯄ ꯉꯝꯗꯅ ꯃꯃꯥꯅ ꯁꯝꯗꯨꯅ ꯂꯦꯞꯂꯤ꯫ ꯂꯟꯆꯦꯟꯕ ꯃꯥꯅ ꯇꯨꯔꯤꯗꯨ ꯀꯩ ꯂꯩꯕꯅꯣ ꯍꯥꯏꯅ ꯃꯈꯥꯗ ꯌꯦꯡꯊꯔꯛꯏ꯫ ꯏꯁꯤꯡ ꯉꯥꯛꯇ ꯉꯥꯏꯔꯝꯕꯗꯨꯗ ꯈꯪꯂꯥꯎ ꯂꯥꯎꯔꯛꯏ꯫ ꯀꯅꯥꯅꯣ ꯁꯤꯗ ꯏꯁꯤꯡ ꯍꯩꯗꯣꯛꯂꯤꯁꯦ?" ꯀꯤꯆꯟꯗ ꯊꯕꯛ ꯇꯧꯔꯝꯕ ꯁꯥꯟꯇꯤꯁꯨ ꯂꯟꯆꯦꯟꯕꯒꯤ ꯈꯨꯂꯥꯎꯗꯨꯗ ꯊꯨꯅ ꯊꯣꯛꯂꯛꯏ꯫ ꯂꯤꯡꯖꯦꯟ ꯂꯟꯆꯦꯟꯕꯒꯤ ꯑꯁꯥꯎꯕꯗꯨ ꯎꯕꯗ ꯀꯤꯅ ꯈꯨꯝꯂꯛꯏ, "ꯌꯥꯝꯕꯨꯡ, ꯏꯁꯤꯡ ꯍꯩꯗꯣꯛꯄ ꯅꯠꯇꯦ, ꯑꯩꯅ ꯋꯥꯏ ꯇꯩꯕꯅꯦ꯫" ꯂꯟꯆꯦꯟꯕ ꯑꯅꯥꯕ ꯀꯥꯎꯕ ꯃꯈꯩ ꯂꯤꯡꯖꯦꯟꯒꯤ ꯃꯅꯥꯛꯇ ꯂꯥꯛꯇꯨꯅ ꯉꯪꯂꯒ ꯍꯥꯏꯔꯛꯏ, "ꯋꯥꯏꯕꯨ ꯁꯨꯃꯥꯏꯅ ꯀꯅꯥ ꯇꯩꯅꯒꯦ ꯍꯥ? ꯃꯐꯝꯁꯦ ꯅꯣꯏꯒꯤ ꯂꯧꯋꯥꯏꯗꯨ ꯅꯠꯇꯦ, ꯈꯪꯗ꯭ꯔꯣ?" ꯂꯩꯃ ꯃꯆꯥꯗ ꯌꯦꯡꯗꯨꯅ ꯍꯥꯏꯔꯛꯏ, "ꯌꯥꯏ, ꯌꯥꯔꯦ, ꯀꯩꯗꯧꯔꯒꯦ? ꯅꯆꯟꯅ ꯍꯩꯇ ꯇꯧꯔꯤꯅꯤ꯫" ꯂꯟꯆꯦꯟꯕꯅ, "ꯆꯥꯕꯗꯔꯣ ꯃꯥ ꯍꯩꯔꯤꯁꯦ? ꯋꯥꯏ ꯇꯩꯐꯥꯎ ꯍꯩꯇ꯭ꯔꯗꯤ ꯌꯨꯝ ꯑꯁꯤ ꯂꯩꯕꯩ ꯀꯩ ꯀꯥꯟꯅꯔꯤꯒꯦ ꯍꯥ?" ꯂꯤꯡꯖꯦꯟ ꯂꯟꯆꯦꯟꯕꯒꯤ ꯑꯀꯟꯕ ꯋꯥꯗꯨꯗ ꯃꯃꯤꯠꯇꯨ ꯃꯄꯤ ꯏꯔꯥ ꯆꯦꯜꯂꯛꯏ꯫ ꯂꯥꯜꯂꯨꯕ ꯀꯧꯕꯅ ꯀꯔꯤꯁꯨ ꯍꯥꯏꯖꯕ ꯉꯝꯖꯗꯦ꯫ ꯂꯩꯃ ꯃꯆꯥꯒꯤ ꯋꯥꯗꯨꯗ ꯁꯥꯎꯅꯤꯡꯅ ꯍꯥꯏꯔꯛꯏ, "ꯑꯩꯅ ꯌꯥꯔꯦ ꯍꯥꯏꯔꯗꯤ ꯀꯣꯛ ꯇꯣꯛꯄ ꯌꯥꯗ꯭ꯔꯣ? ꯈꯤꯇꯪ ꯇꯨꯕꯒꯤ ꯑꯗꯨꯛ ꯌꯥꯝꯅ ꯋꯥ ꯉꯥꯡꯕꯗ ꯐꯖꯗ꯭ꯔꯤꯗꯨ ꯀꯩꯒꯤꯅꯣ?" ꯁꯥꯟꯇꯤꯁꯨ ꯍꯥꯏꯔꯛꯏ, "ꯑꯩꯁꯨ ꯍꯩꯔꯝꯗꯣꯏꯕꯣꯏ ꯅꯤꯡꯗꯅ ꯇꯩꯍꯜꯂꯨꯔꯦ꯫ ꯑꯩꯅ ꯂꯥꯟꯕꯅꯦ꯫" ꯂꯟꯆꯦꯟꯕ ꯃꯃꯥꯗ ꯑꯣꯟꯁꯤꯟꯗꯨꯅ ꯍꯥꯏꯔꯛꯏ, "ꯀꯌꯥꯝ ꯀꯨꯏꯅ ꯃꯥ ꯁꯤꯗ ꯂꯩꯈꯤꯗꯣꯔꯤꯒꯦ? ꯅꯠꯇ꯭ꯔꯒ ꯏꯃꯥꯁꯤ ꯑꯣꯏꯅ ꯌꯨꯝ ꯑꯁꯤꯒꯤ ꯊꯕꯛ ꯁꯨꯅꯕ ꯃꯤꯅꯥꯏ ꯑꯣꯏꯅꯅꯕ ꯄꯩꯁꯥ ꯀꯌꯥꯗ ꯅꯦꯛꯂꯤꯅꯣ?" ꯂꯩꯃ ꯃꯆꯥꯒꯤ ꯑꯗꯨꯛ ꯀꯟꯕ ꯋꯥꯗꯨꯗ ꯈꯪꯍꯧꯗꯦ ꯃꯆꯥꯒꯤ ꯃꯃꯥꯏꯗ ꯈꯨꯄꯥꯛꯅ ꯊꯥꯈꯤꯕ꯫ ꯃꯩꯔꯥꯕ ꯑꯃꯗꯤ ꯄꯣꯏꯔꯩꯁꯨ ꯏꯃꯨꯡꯗ ꯆꯪꯂꯛꯏ꯫ ꯇꯧꯔꯝꯂꯤꯕ ꯃꯇꯧꯗꯨꯗ ꯊꯥꯡꯂꯝꯕ ꯈꯣꯡꯗꯨ ꯂꯦꯞꯇꯨꯅ ꯌꯦꯡꯂꯛꯏ꯫ ꯂꯟꯆꯦꯟꯕ ꯃꯃꯥꯅ ꯑꯗꯨꯝꯅ ꯇꯧꯔꯛꯄꯗꯨꯗ ꯉꯛꯅ ꯃꯃꯥꯗ ꯌꯦꯡꯂꯤ꯫ ꯂꯩꯃ ꯁꯥꯎꯅ ꯍꯥꯏꯔꯛꯏ, "ꯍꯣꯁꯄꯤꯇꯥꯜ ꯑꯃꯒꯤ ꯃꯀꯣꯛ ꯑꯣꯏꯔꯤꯕ ꯅꯪꯅ ꯑꯗꯨꯒꯨꯝꯕ ꯋꯥꯉꯥꯡ ꯁꯉꯥꯡ! ꯅꯪꯁꯦ ꯑꯩꯒꯤ ꯍꯦꯛ ꯄꯣꯛꯆꯕ ꯏꯆꯥꯅꯤꯀꯣ!" ꯂꯟꯆꯦꯟꯕ ꯀꯩꯁꯨ ꯈꯨꯝꯗꯅ ꯂꯤꯡꯖꯦꯟꯗ ꯁꯥꯎꯅ ꯌꯦꯡꯂꯝꯂꯒ ꯃꯥꯒꯤ ꯀꯥꯗ ꯊꯨꯅ ꯀꯥꯈ꯭ꯔꯦ꯫ ꯃꯩꯔꯥꯕꯒ ꯄꯣꯏꯔꯩꯒꯁꯨ ꯀꯩꯁꯨ ꯍꯥꯏꯔꯝꯗ ꯂꯟꯆꯦꯟꯕꯒꯤ ꯃꯇꯨꯡ ꯏꯟꯅꯈ꯭ꯔꯦ꯫ ꯂꯤꯡꯖꯦꯟ ꯄꯥꯈꯠꯅ ꯍꯥꯏꯔꯛꯏ, "ꯏꯃꯥꯁꯦ, ꯌꯥꯝꯕꯨꯡꯁꯦ꯫" ꯂꯩꯃꯁꯨ ꯅꯨꯡꯉꯥꯏꯇ꯭ꯔꯤꯕꯅꯤ, ꯑꯗꯨꯕꯨ ꯂꯤꯡꯖꯦꯟꯅ ꯍꯦꯟꯅ ꯅꯨꯡꯉꯥꯏꯈ꯭ꯔꯔꯣꯏ ꯈꯟꯅ ꯍꯥꯏꯔꯛꯏ, "ꯀꯩꯁꯨ ꯇꯧꯔꯣꯏ, ꯅꯪꯒꯤ ꯊꯕꯛꯇꯣ ꯂꯣꯏꯁꯤꯟꯖꯔꯣ꯫ ꯍꯌꯦꯡꯈꯩꯗꯤꯅꯦ, ꯏꯁꯤꯡꯗꯣ ꯁꯨꯡꯗꯣꯛꯂꯒ ꯀꯪꯅ ꯇꯩꯌꯨꯀꯣ꯫" ꯋꯥꯗꯨ ꯍꯥꯏꯔꯝꯂꯒ ꯂꯩꯃꯁꯨ ꯊꯣꯛꯈ꯭ꯔꯦ꯫ ꯂꯤꯡꯖꯦꯟ ꯅꯨꯡꯉꯥꯏꯇꯅ ꯂꯟꯆꯦꯟꯕꯒꯤ ꯀꯥ ꯑꯗꯨꯗ ꯌꯦꯡꯂꯤ꯫ ꯁꯣꯝꯗꯅ ꯀꯥ ꯃꯅꯨꯡꯗꯅꯤ꯫ ꯃꯩꯔꯥꯕ ꯇꯞꯅ ꯋꯥ ꯉꯥꯡꯂꯛꯏ꯫ "ꯑꯥꯔ.ꯀꯦ, ꯅꯥꯕ꯭ꯔꯥ ꯏꯃꯥꯁꯤ ꯈꯨꯕꯥꯛꯇꯣ?" ꯂꯟꯆꯦꯟꯕ ꯃꯃꯤꯠꯇꯨ ꯈꯥꯅ ꯃꯩꯔꯥꯕꯗ ꯌꯦꯡꯂꯛꯏ꯫ ꯃꯩꯔꯥꯕ ꯂꯟꯆꯦꯟꯕꯒꯤ ꯃꯤꯠꯌꯦꯡꯗꯨꯗ ꯅꯣꯛꯇꯨꯅ ꯍꯥꯏꯔꯛꯏ꯫ "ꯀꯩ ꯃꯤꯠꯌꯦꯡꯅꯣ ꯑꯗꯨꯅ? ꯀꯤꯕꯨ ꯀꯤꯖꯩ꯫" ꯄꯣꯏꯔꯩꯅ, "ꯑꯇꯩ ꯂꯥꯏꯔꯤ, ꯃꯈꯥꯗ ꯂꯩꯍꯧꯕ ꯅꯨꯄꯤꯗꯣ ꯀꯅꯥꯅꯣ? ꯃꯁꯛꯄꯨ ꯌꯥꯝ ꯅꯨꯡꯁꯤꯔꯤꯅꯦ꯫" ꯃꯩꯔꯥꯕꯅ, "ꯏꯃꯥꯏ, ꯂꯥꯟ ꯃꯔꯛꯇ ꯅꯪꯗꯤ ꯅꯨꯄꯤꯒ ꯌꯦꯡꯕ ꯁꯪꯕ꯭ꯔꯥ ꯍꯥꯏꯁꯦ?" ꯂꯟꯆꯦꯟꯕꯅ, "ꯌꯥꯔꯦ, ꯃꯥꯏ ꯃꯔꯝꯗ ꯋꯥ ꯉꯥꯡꯂꯛꯀꯅꯨ ꯑꯩꯉꯣꯟꯗ꯫ ꯆꯠꯁꯤꯜꯂꯣ꯫" ꯋꯥꯗꯨ ꯍꯥꯏꯕꯒ ꯑꯅꯤ ꯑꯗꯨꯗ ꯍꯟꯅ ꯌꯦꯡꯂꯝꯗ ꯀꯥ ꯑꯗꯨꯗꯒꯤ ꯊꯣꯛꯈ꯭ꯔꯦ꯫ ꯑꯅꯤꯗꯨꯁꯨ ꯎꯄꯥꯏ ꯂꯩꯇ, ꯋꯥ ꯍꯥꯏꯕꯁꯨ ꯉꯝꯗ, ꯂꯟꯆꯦꯟꯕꯒꯤ ꯃꯇꯨꯡ ꯏꯟꯅꯈ꯭ꯔꯦ꯫ ꯅꯨꯃꯤꯗꯥꯡꯒꯤ ꯃꯇꯝꯅꯤ꯫ ꯃꯌꯥꯝꯗꯨ ꯀꯃꯜ ꯔꯨꯝ ꯑꯗꯨꯗ ꯐꯝꯂꯒ ꯂꯩꯔꯤ꯫ ꯋꯥꯗꯤ ꯑꯃꯠꯇ ꯍꯥꯏꯅꯗꯦ꯫ ꯁꯨꯔ ꯇꯞꯅ ꯋꯥ ꯍꯥꯏꯔꯛꯏ꯫ ꯁꯨꯔꯅ, "ꯃꯇꯩꯃꯅ ꯋꯥ ꯍꯥꯏꯕꯗ ꯄꯣꯏꯔꯩꯒ ꯃꯩꯔꯥꯕꯒ ꯆꯠꯃꯤꯟꯅꯈꯤ ꯍꯥꯏ꯫" ꯗꯤꯄꯛꯅ, "ꯄꯨꯡꯁꯦ ꯐꯅ ꯊꯦꯡꯉꯦ, ꯐꯣꯟ ꯐꯪꯉꯤ ꯄꯥꯏꯗꯦ꯫ ꯃꯥ ꯂꯝ ꯌꯥꯝ ꯍꯦꯜꯂꯕꯅꯤ꯫" ꯂꯩꯃꯗꯤ ꯀꯔꯤꯁꯨ ꯍꯥꯏꯔꯨꯗ꯭ꯔꯦ꯫ ꯀꯔꯤꯒꯨꯝꯕ ꯍꯥꯏꯔꯨꯔꯕꯗꯤ ꯃꯄꯨꯔꯣꯏꯕꯅ ꯃꯆꯥꯒꯤ ꯐꯖꯗ꯭ꯔꯕ ꯋꯥꯗꯨꯗ ꯍꯦꯟꯅ ꯁꯥꯎꯔꯅꯤ ꯈꯟꯗꯨꯅ꯫ ꯗꯤꯄꯛꯅ, "ꯐꯔꯦ, ꯂꯥꯛꯅꯤꯡꯕ ꯃꯇꯝꯗ ꯂꯥꯛꯆꯔꯅꯤ꯫ ꯄꯣꯊꯥꯅꯕ ꯇꯧꯅꯔꯁꯤ꯫ ꯃꯇꯝꯁꯤ ꯊꯦꯡꯉꯦ꯫" ꯃꯌꯥꯝꯁꯨ ꯃꯥꯒꯤ ꯃꯥꯒꯤ ꯀꯥꯗ ꯆꯪꯅꯈ꯭ꯔꯦ꯫ ꯂꯤꯡꯖꯦꯟ ꯃꯇꯣꯝꯇ ꯐꯝꯗꯨꯅ ꯂꯟꯆꯦꯟꯕꯕꯨ ꯍꯜꯂꯛꯄ ꯉꯥꯏꯔꯤ꯫ ꯄꯨꯡꯈꯥꯏꯃꯨꯛ ꯂꯩꯔꯒ ꯃꯄꯥꯟꯗ ꯒꯥꯔꯤ ꯈꯥꯝꯈꯤꯕꯒꯤ ꯃꯈꯣꯟ ꯇꯥꯕꯗ ꯂꯤꯡꯖꯦꯟ ꯐꯝꯂꯝꯕꯗꯒꯤ ꯍꯧꯒꯠꯇꯨꯅ ꯊꯣꯡꯗꯨ ꯍꯥꯡꯗꯣꯛꯏ꯫ ꯂꯟꯆꯦꯟꯕ ꯉꯝꯕꯣꯏ ꯉꯝꯗꯕꯣꯏ ꯒꯥꯔꯤꯗꯒꯤ ꯀꯨꯝꯊꯔꯛꯇꯨꯅ ꯃꯈꯣꯡꯗꯨ ꯐꯩꯔꯦꯡ ꯇꯨꯔꯦꯡ ꯊꯥꯡꯗꯨꯅ ꯏꯃꯨꯡꯗ ꯆꯪꯂꯛꯏ꯫ ꯃꯈꯣꯡꯗꯨ ꯊꯥꯡꯕ ꯉꯝꯗꯕꯅ ꯃꯈꯥꯗ ꯑꯃꯨꯛꯁꯨ ꯇꯨꯁꯤꯜꯂꯦ꯫ ꯂꯤꯡꯖꯦꯟ ꯂꯟꯆꯦꯟꯕꯒꯤ ꯑꯣꯏꯔꯤꯕ ꯐꯤꯕꯝꯗꯨꯗ ꯆꯪꯁꯤꯜꯂꯛꯇꯨꯅ ꯂꯟꯆꯦꯟꯕꯕꯨ ꯃꯈꯨꯠꯅ ꯄꯥꯏꯗꯨꯅ ꯆꯤꯡꯈꯠꯇꯨꯅ ꯍꯥꯏꯔꯛꯏ, "ꯌꯥꯝꯕꯨꯡ, ꯇꯞꯅ ꯍꯧꯒꯠꯂꯨꯀꯣ꯫ ꯂꯟꯆꯦꯟꯕ ꯂꯤꯡꯖꯦꯜꯅ ꯃꯁꯥꯗ ꯄꯥꯏꯔꯛꯄꯗꯨꯗ ꯐꯠ ꯂꯥꯎꯅ ꯏꯟꯊꯣꯛꯇꯨꯅ ꯍꯥꯏꯔꯛꯏ, "ꯅꯪꯅ ꯇꯥꯞ ꯇꯥꯞ ꯄꯥꯏꯕ ꯌꯥꯕ ꯃꯤꯔꯣ ꯍꯥꯏꯁꯦ, ꯍꯥ?" ꯌꯥꯝꯕꯨꯡꯅ ꯇꯨꯕꯗꯨꯗ, "ꯇꯥꯅꯤꯡꯗꯦ! ꯅꯪꯒꯤ ꯍꯥꯛꯇꯛꯇ ꯋꯥ ꯀꯟꯅ ꯐꯥꯎ ꯉꯥꯡꯗꯕ ꯑꯩꯉꯣꯟꯗ ꯈꯨꯄꯥꯛꯅ ꯊꯥꯍꯜꯂꯕ ꯅꯠꯇ꯭ꯔꯣ? ꯄꯦꯜꯂꯣ, ꯅꯨꯡꯉꯥꯏꯔꯣ ꯍꯧꯖꯤꯛꯇꯤ?" ꯂꯤꯡꯖꯦꯜ ꯅꯨꯡꯉꯥꯏꯇꯅ ꯍꯥꯏꯔꯛꯏ, "ꯑꯩ ꯂꯥꯟꯈ꯭ꯔꯦ ꯌꯥꯝꯕꯨꯡ꯫ ꯌꯥꯝꯕꯨꯡ, ꯃꯇꯨꯡ ꯑꯃꯨꯛ ꯍꯟꯅ ꯌꯥꯝꯕꯨꯡꯗ ꯐꯨꯅꯅꯕ ꯇꯧꯔꯔꯣꯏꯌꯦ꯫" "ꯅꯪꯅ ꯂꯥꯜꯂꯦ ꯍꯥꯏꯔꯒ ꯑꯩꯅ ꯉꯥꯛꯄꯤꯔꯅꯤ ꯁꯤꯔꯣ? ꯃꯤꯅ ꯃꯥꯏ ꯄꯥꯜꯂꯤꯁꯦ ꯏꯀꯥꯏꯅꯕꯅꯤ꯫ ꯑꯩꯅꯒ ꯅꯪ ꯑꯣꯏꯔꯝꯂꯗꯤ ꯏꯀꯥꯏꯕꯅ ꯌꯨꯝꯁꯤꯗ ꯂꯩꯔꯔꯣꯏ꯫ ꯅꯪꯗꯤ ꯏꯀꯥꯏꯕꯁꯨ ꯈꯪꯗꯕꯅꯤꯅ ꯌꯨꯝ ꯑꯁꯤꯗ ꯂꯦꯡꯗꯅ ꯂꯩꯔꯤꯅꯦ꯫" ꯋꯥꯗꯨ ꯍꯥꯏꯕ ꯂꯣꯏꯕꯒ ꯃꯈꯣꯡꯗꯨ ꯐꯩꯔꯦꯡ ꯇꯨꯔꯦꯡ ꯊꯥꯡꯗꯨꯅ ꯃꯥꯒꯤ ꯀꯥꯗ ꯀꯥꯈ꯭ꯔꯦ꯫ ꯂꯤꯡꯖꯦꯜ ꯃꯤꯠꯂꯨꯗꯒꯤ ꯄꯤꯔꯥꯡꯁꯨ ꯇꯞꯅ ꯁꯤꯟꯊꯗꯨꯅ ꯃꯆꯤꯟꯗ ꯅꯤꯡꯉꯝꯗꯅ ꯁꯣꯜꯂꯤ, "ꯑꯩꯅ ꯀꯔꯤ ꯐꯠꯇꯕ ꯊꯕꯛ ꯇꯧꯔꯨꯕꯅ ꯑꯁꯨꯛ ꯌꯥꯝꯅ ꯑꯩꯕꯨ ꯑꯣꯠꯄꯅꯣ? ꯑꯩ ꯀꯌꯥꯝ ꯀꯨꯏꯅ ꯈꯥꯡꯈꯣ ꯍꯥꯏꯕꯅꯣ? ꯃꯥꯅꯦ, ꯑꯩꯗꯤ ꯏꯀꯥꯏ ꯈꯪꯗꯕꯤꯅꯦ, ꯏꯀꯥꯏ ꯈꯪꯗꯕꯤꯅꯦ꯫ ꯆꯩꯌꯨ, ꯉꯥꯡꯉꯨ, ꯅꯆꯤꯟ ꯄꯦꯟꯅ꯫ ꯑꯩ ꯀꯔꯤꯁꯨ ꯅꯨꯡꯉꯥꯏꯇꯕ ꯇꯧꯔꯣꯏ꯫ ꯑꯩꯒꯤ ꯃꯄꯣꯛꯅꯅꯦ, ꯑꯩꯒꯤ ꯂꯥꯏꯕꯛꯅꯅꯦ꯫ ꯊꯃꯣꯏ ꯑꯗꯨ ꯀꯟꯕ꯭ꯔꯥ? ꯃꯤꯅꯨꯡꯁꯤ ꯑꯗꯨ ꯈꯪꯗꯕ꯭ꯔꯥ? ꯑꯋꯥꯕꯕꯨ ꯀꯔꯤꯁꯨ ꯎꯗꯕ꯭ꯔꯥ? ꯃꯤꯕꯨ ꯑꯗꯨꯛ ꯑꯣꯠꯄꯗꯤ, ꯃꯤꯕꯨ ꯑꯗꯨꯛ ꯊꯤꯅ ꯆꯩꯕꯗꯤ꯫" ꯑꯌꯨꯛꯀꯤ ꯃꯇꯝꯅꯤ꯫ ꯂꯟꯆꯦꯟꯕ ꯇꯞꯅ ꯃꯤꯀꯞ ꯊꯣꯛꯂꯛꯏ꯫ ꯃꯃꯥꯅ ꯐꯨꯕꯒꯤ ꯁꯥꯎꯅꯤꯡꯕꯅ ꯄꯣꯏꯔꯩ ꯑꯃꯗꯤ ꯃꯩꯔꯥꯕꯅ ꯈꯥꯝꯕ ꯌꯥꯗ ꯊꯛꯆꯤꯟꯈꯤꯕ ꯌꯨꯁꯤꯡ ꯑꯗꯨꯅ ꯃꯀꯣꯛ ꯑꯗꯨ ꯄꯨꯕ ꯉꯝꯗꯗꯅ ꯄꯥꯏꯔꯒ ꯇꯞꯅ ꯍꯧꯒꯠꯂꯛꯏ꯫ ꯂꯟꯆꯦꯟꯕ ꯃꯆꯤꯟꯗ ꯁꯣꯜꯂꯤ, "ꯀꯣꯛ ꯅꯪꯁꯨ ꯆꯤꯛꯅꯤꯡꯈ꯭ꯔ ꯄꯣꯠꯅꯤ꯫" ꯑꯁꯤ ꯍꯥꯏꯔꯒ ꯇꯞꯅ ꯍꯧꯒꯠꯇꯨꯅ ꯋꯥꯁꯔꯨꯝꯗ ꯆꯪꯗꯨꯅ ꯏꯔꯨꯔꯕ ꯃꯇꯨꯡ ꯃꯈꯥꯗ ꯀꯨꯝꯊꯔꯛꯏ꯫ ꯁꯣꯐꯥꯗ ꯃꯄꯥꯅ ꯈꯕꯔ ꯄꯥꯗꯨꯅ ꯂꯩꯕꯗꯨ ꯃꯃꯤꯠꯅ ꯍꯥꯏꯐꯦꯠꯇꯪ ꯌꯦꯡꯂꯝꯂꯒ ꯀꯤꯆꯟ ꯑꯗꯣꯝꯗ ꯃꯈꯣꯡꯗꯨ ꯊꯥꯡꯒꯦ ꯍꯦꯛ ꯇꯧꯕꯒ ꯃꯄꯥꯅ ꯀꯧꯔꯛꯏ꯫ "ꯉꯥꯏꯈꯣ, ꯋꯥꯔꯤ ꯁꯥꯟꯅꯈꯤꯁꯤ꯫" ꯆꯠꯂꯝꯕ ꯅꯨꯄꯥ ꯑꯗꯨ ꯃꯃꯥꯏ ꯁꯨꯛꯇꯨꯅ ꯑꯃꯨꯛ ꯃꯄꯥꯒꯤ ꯅꯥꯛꯇ ꯂꯥꯛꯇꯨꯅ ꯍꯥꯏꯔꯛꯏ꯫ "ꯀꯩ ꯋꯥꯔꯤꯅꯣ ꯁꯥꯟꯅꯗꯣꯏꯁꯦ?" ꯗꯤꯄꯛ ꯄꯥꯔꯝꯕ ꯈꯕꯔꯗꯨ ꯈꯨꯝꯖꯤꯟꯗꯨꯅ ꯇꯦꯕꯜ ꯑꯗꯨꯗ ꯃꯈꯣꯜ ꯊꯣꯛꯅ ꯊꯝꯂꯒ ꯍꯥꯏꯔꯛꯏ꯫ "ꯐꯝꯃꯣ꯫ ꯑꯗꯨꯝ ꯂꯦꯞꯇꯨꯅ ꯂꯩꯔꯤꯗꯨ ꯀꯩꯒꯤꯅꯣ?" "ꯌꯥꯅꯤ, ꯑꯗꯨꯝ ꯂꯦꯞꯀꯦ꯫" "ꯉꯔꯥꯡ ꯀꯥꯏꯗ ꯆꯠꯂꯨꯏ ꯍꯥ? ꯑꯗꯨꯛ ꯊꯦꯡꯂ ꯐꯥꯎꯕ ꯀꯥꯏꯗ ꯂꯩꯔꯨꯒꯦ?" ꯂꯟꯆꯦꯟꯕ ꯈꯨꯝꯗꯅ ꯃꯃꯥꯏꯗꯨ ꯀꯣꯏꯂꯩ ꯂꯩꯗꯨꯅ ꯂꯩ꯫ ꯃꯆꯥꯒꯤ ꯃꯇꯧꯗꯨꯗ ꯗꯤꯄꯛ ꯁꯥꯎꯅ ꯍꯥꯏꯔꯛꯏ꯫ "ꯀꯅꯥꯗꯅꯣ ꯑꯩꯅ ꯍꯪꯂꯤꯁꯦ? ꯅꯪꯒꯤꯗꯣ ꯃꯤ ꯎꯁꯤꯠꯇ꯭ꯔꯤꯔꯣ?" "ꯑꯉꯥꯡ ꯑꯃꯗ ꯍꯪꯒꯗꯕ ꯋꯥꯍꯪꯗꯣ ꯑꯩꯉꯣꯟꯗ ꯍꯪꯂꯛꯀꯅꯨ꯫ ꯄꯛꯄ ꯈꯔ ꯋꯥꯠꯂꯦ꯫" "ꯀꯌꯥꯗꯅꯣ ꯌꯦꯡꯉꯣ ꯃꯁꯤ꯫ ꯑꯉꯥꯡ ꯅꯠꯇꯕꯗꯨꯅꯅꯦ ꯑꯩꯅ ꯍꯥꯏꯔꯤꯁꯦ꯫ ꯅꯁꯥ ꯒ꯭ꯌꯥꯟ ꯇꯥꯕ ꯌꯥꯔꯕ ꯅꯪꯅ ꯌꯨꯝꯗ ꯍꯟꯖꯤꯟꯅꯤ ꯈꯪꯗ꯭ꯔꯤꯕꯗꯨꯅꯤ꯫" ꯂꯟꯆꯦꯟꯕ ꯍꯟꯗꯛꯇꯤ ꯈꯣꯟꯗꯨ ꯀꯜꯂꯞ ꯈꯨꯝꯂꯛꯏ꯫ "ꯅꯁꯥꯒꯤ ꯊꯕꯛ ꯑꯝꯇ ꯂꯩꯇꯕ꯭ꯔꯣ? ꯅꯣꯏꯅ ꯑꯩꯒꯤ ꯈꯣꯡꯊꯥꯡ ꯈꯨꯗꯤꯡ ꯌꯦꯡꯁꯤꯜꯂꯤꯁꯤ ꯀꯩꯒꯤꯅꯣ?" ꯂꯟꯆꯦꯟꯕꯅ ꯀꯟꯅ ꯋꯥ ꯉꯥꯡꯂꯛꯄꯗꯨꯗ ꯀꯤꯆꯟꯗ ꯑꯌꯨꯛꯀꯤ ꯕ꯭ꯔꯦꯛꯐꯥꯁ ꯁꯦꯝꯂꯝꯕ ꯁꯌꯥ ꯑꯃꯗꯤ ꯁꯥꯟꯇꯤꯗꯨ ꯃꯄꯥꯟꯗ ꯊꯣꯛꯂꯛꯏ꯫ ꯁꯌꯥ ꯃꯄꯥꯗ ꯑꯣꯟꯁꯤꯟꯗꯨꯅ ꯍꯥꯏꯔꯛꯏ꯫ ꯁꯌꯥꯅ, "ꯄꯥꯕꯨꯡ, ꯇꯞꯅ ꯉꯥꯡꯅꯁꯤꯕ, ꯅꯣꯡꯉꯥꯟꯕꯗ ꯉꯥꯏꯔꯤꯌꯦ꯫" ꯗꯤꯄꯛꯅ, "ꯇꯞꯅ ꯉꯥꯡꯕꯗ ꯂꯧꯗ꯭ꯔꯗꯤ ꯂꯥꯎꯔꯒ ꯉꯥꯡꯕ ꯇꯥꯕꯅꯦ꯫" ꯂꯟꯆꯦꯟꯕꯗ ꯃꯃꯤꯠꯇꯨ ꯁꯥꯎꯅ ꯌꯦꯡꯂꯒ ꯃꯈꯥ ꯇꯥꯔꯛꯏ꯫ "ꯑꯍꯜ ꯑꯣꯏꯔꯒ ꯑꯉꯥꯡꯒꯤ ꯀꯣꯛ ꯆꯦꯟꯕ ꯋꯥꯔꯛꯄ ꯉꯝꯗꯕ ꯃꯆꯥꯅꯤ ꯅꯪ꯫" ꯂꯟꯆꯦꯟꯕ ꯁꯥꯎꯅ ꯈꯨꯝꯂꯛꯏ꯫ "ꯈꯤꯇꯪ ꯇꯧꯕ ꯑꯩꯉꯣꯟꯗ, ꯑꯃ ꯐꯪꯉꯦ ꯑꯩꯉꯣꯟꯗ꯫ ꯉꯥꯡꯉꯒ ꯂꯩꯍꯧꯔꯣ ꯅꯣꯏ꯫ ꯌꯨꯝ ꯑꯁꯤꯗꯅꯦ ꯑꯩꯗꯤ ꯍꯜꯂꯛꯂꯔꯣꯏ꯫ ꯄꯨꯟꯁꯤꯒꯤ ꯑꯣꯏꯅꯅꯦ ꯅꯣꯏꯒꯤ ꯌꯨꯝꯁꯤꯗ꯫" ꯋꯥꯗꯨ ꯍꯥꯏꯔꯝꯂꯒ ꯁꯥꯎꯅ ꯃꯥꯒꯤ ꯀꯥꯗ ꯀꯥꯈꯤ꯫ ꯗꯤꯄꯛꯁꯨ ꯍꯟꯗꯦ, ꯑꯗꯨꯝ ꯈꯨꯝꯂꯛꯏ꯫ "ꯐꯔꯦ, ꯍꯟꯕꯤꯔꯛꯀꯅꯨ꯫ ꯏꯪꯅ ꯆꯤꯛꯅ ꯅꯨꯡꯉꯥꯏꯅ ꯑꯝꯇ ꯂꯩꯍꯧꯒꯦ꯫" ꯁꯥꯟꯇꯤ ꯇꯞꯅ ꯍꯥꯏꯔꯛꯏ꯫ "ꯄꯥꯕꯨꯡ, ꯌꯥꯔꯦ, ꯕꯤꯄꯤꯒ ꯂꯩꯔꯦ, ꯑꯁꯥꯎꯕꯗꯣ ꯑꯃꯨꯛꯇ ꯐꯥꯊꯕꯤꯌꯨ꯫" ꯗꯤꯄꯛꯅ, "ꯃꯥꯒꯤ ꯍꯥꯛꯇꯛꯇ ꯑꯩꯁꯦ ꯁꯤꯕ ꯁꯣꯏꯗ꯭ꯔꯕꯅꯤ꯫ ꯑꯁꯨꯛ ꯌꯥꯝꯅ ꯉꯥꯡꯅꯕ ꯉꯝꯗꯕ ꯃꯆꯥꯁꯤꯕꯨ꯫" ꯁꯌꯥꯒ ꯁꯥꯟꯇꯤꯒꯁꯨ ꯋꯥ ꯃꯈꯥ ꯇꯥꯔꯨꯗ꯭ꯔꯦ꯫ ꯀꯤꯆꯟꯗ ꯑꯗꯨꯝ ꯆꯪꯈ꯭ꯔꯦ꯫ ꯁꯣꯝꯗꯅ ꯂꯟꯆꯦꯟꯕ ꯃꯆꯤꯟꯗ ꯃꯨꯔꯨꯝ ꯃꯨꯔꯨꯝ ꯁꯣꯟꯗꯨꯅ ꯗ꯭ꯔꯦꯁꯇꯨ ꯂꯣꯏꯁꯤꯜꯂꯤ꯫ ꯑꯄꯣꯛꯄ ꯃꯆꯥ ꯑꯣꯏꯔꯝꯂꯣꯏ ꯑꯩꯁꯦ꯫ ꯀꯗꯥꯏꯗꯩꯅꯣ ꯈꯨꯜꯂꯛꯄ ꯑꯣꯏꯔꯝꯅꯤ꯫ ꯑꯗꯨꯅ ꯅꯨꯡꯁꯤꯕ ꯈꯪꯗ ꯄꯪꯆꯩꯗ ꯆꯩꯔꯦ꯫ ꯂꯩꯔꯣꯏ ꯑꯩ, ꯃꯣꯏ ꯌꯨꯝꯁꯤꯗ ꯑꯝꯇ ꯂꯩꯔꯣꯏ꯫" ꯑꯁꯨꯝꯅ ꯃꯨꯔꯨꯝ ꯃꯨꯔꯨꯝ ꯁꯣꯟꯗꯨꯅ ꯗ꯭ꯔꯦꯁꯇꯨ ꯂꯣꯏꯁꯤꯟꯕ ꯂꯣꯏꯔꯒ ꯃꯃꯥꯁꯤꯒꯤ ꯀꯥꯗ ꯆꯪꯂꯛꯏ꯫ ꯂꯩꯃ ꯃꯆꯥꯅ ꯆꯪꯂꯛꯄꯗꯨꯗ ꯍꯥꯏꯐꯦꯠ ꯌꯦꯡꯂꯛꯏ꯫ ꯋꯥꯗꯤ ꯉꯥꯡꯗꯦ꯫ ꯂꯟꯆꯦꯟꯕ ꯃꯃꯥꯗ ꯌꯦꯡꯂꯒ ꯍꯥꯏꯔꯛꯏ, "ꯑꯩ ꯆꯠꯇꯣꯔꯦ ꯏꯃꯥꯁꯦ, ꯃꯅꯝ ꯅꯝꯃꯨ ꯂꯥꯛꯑꯣ꯫" ꯊꯕꯛ ꯆꯠꯂꯝꯗꯥꯏ ꯈꯨꯗꯤꯡ ꯃꯃꯥꯅ ꯃꯅꯝ ꯍꯦꯛ ꯍꯦꯛ ꯅꯝꯕꯗꯨꯗ ꯉꯁꯤꯁꯨ ꯃꯅꯝ ꯅꯝꯍꯟꯒꯦ ꯈꯟꯅ ꯆꯪꯂꯛꯄꯅꯤ꯫ ꯂꯩꯃ ꯃꯆꯥꯅ ꯍꯥꯏꯔꯤꯗꯨ ꯀꯔꯤꯁꯨ ꯍꯥꯏꯗ ꯇꯨꯃꯤꯟꯅ ꯑꯗꯨꯝ ꯐꯝꯂꯒ ꯂꯩ꯫ ꯂꯟꯆꯦꯟꯕꯅ, "ꯀꯩꯗꯧꯔꯒꯦ? ꯑꯩ ꯊꯕꯛ ꯊꯦꯡꯉꯦ꯫" ꯍꯟꯗꯛꯇꯤ ꯂꯩꯃ ꯀꯩꯁꯨ ꯈꯨꯝꯗꯅ ꯍꯧꯒꯠꯂꯦ꯫ ꯂꯟꯆꯦꯟꯕ ꯃꯃꯥꯅ ꯃꯅꯝ ꯅꯝꯗꯣꯔꯦ ꯈꯟꯅ ꯃꯈꯨꯠꯇꯨ ꯇꯤꯡꯊꯣꯔꯛꯏ꯫ ꯂꯩꯃ ꯃꯆꯥꯗ ꯀꯔꯤꯁꯨ ꯍꯥꯏꯔꯝꯗ ꯃꯄꯥꯟꯗ ꯊꯣꯛꯈ꯭ꯔꯦ꯫ ꯂꯟꯆꯦꯟꯕ ꯃꯃꯥꯅ ꯆꯠꯈꯤꯕꯗꯨꯗ ꯉꯛꯅ ꯌꯦꯡꯂꯤ꯫ ꯅꯤꯡꯁꯤꯡꯂꯛꯏ, ꯉꯔꯥꯡ ꯂꯤꯡꯖꯦꯟꯗ ꯉꯥꯡꯂꯨꯕꯗ ꯃꯃꯥꯅ ꯁꯥꯎꯗꯨꯅ ꯃꯉꯣꯟꯗ ꯐꯨꯈꯤꯕꯗꯨ꯫ ꯂꯟꯆꯦꯟꯕ ꯁꯨꯝ ꯁꯨꯝ ꯈꯟꯖꯤꯜꯂꯨꯔꯒ ꯂꯤꯡꯖꯦꯟꯕꯨ ꯁꯥꯎꯅꯤꯡꯂꯛꯂꯦ꯫ ꯃꯃꯥꯒꯤ ꯀꯥꯗꯒꯤ ꯐꯤꯡꯅ ꯊꯣꯛꯂꯛꯇꯨꯅ ꯂꯤꯡꯖꯦꯟꯒꯤ ꯀꯥꯗ ꯂꯥꯛꯏ꯫ ꯊꯣꯡ ꯂꯣꯟꯗꯨꯅ ꯂꯩꯔꯝꯕꯗꯨ ꯎꯕꯗ ꯃꯈꯨꯠꯅ ꯊꯣꯡ ꯑꯗꯨꯗ ꯍꯥꯏꯐꯦꯠ ꯊꯤꯜꯂꯤ꯫ ꯃꯅꯨꯡꯗ ꯂꯩꯔꯝꯕ ꯂꯤꯡꯖꯦꯟꯗꯨ ꯊꯣꯡꯗꯨ ꯍꯥꯡꯂꯛꯏ꯫ ꯂꯟꯆꯦꯟꯕ ꯂꯦꯞꯇꯨꯅ ꯂꯩꯕꯗꯨ ꯎꯕꯗ ꯉꯛꯅ ꯃꯃꯤꯠꯇꯨ ꯂꯥꯎꯊꯣꯛꯇꯨꯅ ꯌꯦꯡꯂꯤ꯫ ꯂꯟꯆꯦꯟꯕ ꯂꯤꯡꯖꯦꯟꯕꯨ ꯏꯟꯊꯣꯛꯂꯝꯂꯒ ꯃꯅꯨꯡꯗ ꯆꯪꯂꯛꯇꯨꯅ ꯃꯈꯨꯠ ꯑꯅꯤꯃꯛ ꯈꯣꯡꯒ꯭ꯔꯥꯎꯒꯤ ꯄꯣꯀꯦꯠ ꯑꯗꯨꯗ ꯍꯨꯝꯖꯤꯜꯂꯒ ꯂꯦꯞꯂꯤ꯫ ꯂꯤꯡꯖꯦꯟ ꯇꯞꯅ ꯆꯪꯂꯛꯇꯨꯅ ꯂꯟꯆꯦꯟꯕꯒꯤ ꯃꯇꯨꯡꯗ ꯂꯦꯞꯇꯨꯅ ꯂꯩ꯫ ꯀꯩ ꯍꯥꯏꯔꯛꯀꯅꯤ ꯈꯟꯕꯗ ꯃꯁꯥꯗꯨ ꯀꯤꯕꯅ ꯂꯣꯏꯔꯕꯅꯤ꯫ ꯂꯟꯆꯦꯟꯕ ꯇꯞꯅ ꯋꯥ ꯉꯥꯡꯂꯛꯏ꯫ "ꯅꯨꯡꯉꯥꯏꯔꯣ, ꯍꯧꯖꯤꯛꯇꯤ ꯅꯪꯒꯤ ꯅꯅꯤꯡ ꯊꯨꯡꯂꯕꯅꯤꯅ꯫" ꯂꯤꯡꯖꯦꯟ ꯂꯟꯆꯦꯟꯕꯅ ꯉꯥꯡꯂꯤꯗꯨ ꯃꯊꯣꯡ ꯃꯔꯝ ꯈꯪꯗꯕꯅ ꯇꯞꯅ ꯍꯪꯂꯛꯏ, "ꯌꯥꯝꯕꯣꯡ, ꯋꯥꯗꯣ?" ꯂꯟꯆꯦꯟꯕ ꯃꯃꯥꯏꯗꯨ ꯂꯤꯡꯖꯦꯟꯗ ꯑꯣꯟꯁꯤꯜꯂꯛꯇꯨꯅ ꯁꯥꯎꯅ ꯌꯦꯡꯗꯨꯅ ꯍꯥꯏꯔꯛꯏ, "ꯅꯪ ꯑꯃꯅ ꯌꯨꯝ ꯑꯁꯤꯗ ꯂꯩꯕꯗꯒꯤ ꯏꯃꯥ ꯏꯄꯥꯅ ꯐꯥꯎ ꯑꯩꯉꯣꯟꯗ ꯃꯤꯅꯨꯡꯁꯤ ꯄꯣꯛꯇ꯭ꯔꯦ꯫ ꯅꯪꯒꯤ ꯃꯥꯏꯀꯩꯗ ꯂꯦꯞꯇꯨꯅ ꯑꯩꯅ ꯀꯧꯕ ꯐꯥꯎ ꯈꯨꯝꯕꯤꯗ꯭ꯔꯦ꯫" ꯂꯤꯡꯖꯦꯟ ꯀꯔꯤ ꯈꯨꯝꯗꯣꯏꯅꯣ ꯈꯪꯗꯕꯒꯤ ꯃꯃꯥꯏꯗꯨ ꯅꯣꯟꯊꯗꯨꯅ ꯃꯈꯨꯠ ꯑꯅꯤꯗꯨ ꯇꯛꯅꯗꯨꯅ ꯂꯩ꯫ ꯂꯟꯆꯦꯟꯕ ꯃꯈꯥ ꯇꯥꯔꯛꯏ, ꯑꯩꯅ ꯍꯥꯏꯗꯤ ꯅꯣꯏ ꯅꯃꯥ ꯅꯄꯥꯗꯨꯅꯦ꯫ ꯃꯆꯥꯅꯨꯄꯤ ꯑꯁꯤ ꯃꯤꯒꯤ ꯌꯨꯝꯁꯤꯗ ꯂꯩꯔꯤꯁꯤ ꯅꯣꯡꯃꯇ ꯍꯪꯕ ꯂꯥꯛꯇꯦꯅꯦ꯫" ꯂꯤꯡꯖꯦꯟ ꯂꯩꯈꯤꯗ꯭ꯔꯕ ꯃꯃꯥ ꯃꯄꯥ ꯄꯜꯂꯛꯄꯗꯨꯗ ꯃꯤꯠꯂꯨꯗꯒꯤ ꯈꯥꯝꯕ ꯌꯥꯗ ꯄꯤꯔꯥꯡꯗꯨ ꯁꯤꯟꯊꯔꯛꯏ꯫ ꯂꯟꯆꯦꯟꯕ ꯂꯤꯡꯖꯦꯟꯅ ꯀꯞꯄꯗꯨ ꯎꯕꯗ ꯅꯨꯡꯉꯥꯏꯇꯕꯒꯤ ꯃꯍꯨꯠ ꯀꯔꯦꯝꯅꯅ ꯍꯥꯏꯔꯛꯏ꯫ "ꯀꯞꯁꯟꯅꯔꯛꯀꯅꯨ, ꯌꯦꯡꯅꯤꯡꯗꯦ꯫ ꯅꯪꯒꯤ ꯑꯗꯨꯒꯨꯝꯕ ꯅꯇꯧꯗꯨꯗ ꯄꯪꯊꯒꯗꯕ ꯂꯟꯆꯦꯟꯕ ꯅꯠꯇꯦ꯫ ꯉꯁꯤꯗꯒꯤ ꯑꯩ ꯌꯨꯝ ꯑꯁꯤꯗ ꯍꯜꯂꯛꯂꯔꯣꯏ꯫ ꯅꯉꯣꯟꯗ ꯉꯥꯡꯕꯤꯅꯕ ꯂꯩꯇ꯭ꯔꯕꯅꯤꯅ ꯅꯨꯡꯉꯥꯏꯅ ꯂꯩꯍꯧꯔꯣ꯫ ꯃꯤꯅꯥꯏ ꯅꯪꯅ ꯃꯄꯨ ꯁꯥꯗꯅ ꯌꯨꯝ ꯑꯁꯤꯗꯅꯦ ꯅꯅꯤꯡ ꯇꯧꯍꯧꯔꯣ꯫" ꯋꯥꯗꯨ ꯍꯥꯏꯔꯝꯂꯒ ꯂꯤꯡꯖꯦꯟꯗ ꯃꯃꯤꯠꯇꯨ ꯄꯩꯅ ꯌꯦꯡꯂꯝꯂꯒ ꯀꯥꯗꯒꯤ ꯊꯣꯛꯂꯛꯏ꯫ ꯆꯠꯅ ꯆꯠꯅ ꯃꯆꯤꯟꯗꯁꯨ ꯁꯣꯜꯂꯤ꯫ "ꯅꯔꯥꯜꯒꯤ ꯗꯟꯗꯤꯅꯤ꯫ ꯅꯨꯃꯤꯠ ꯑꯗꯨꯗ ꯅꯪꯅ ꯇꯧꯈꯤꯕꯁꯤꯡꯗꯨꯒꯤ ꯃꯍꯩꯅꯤ꯫ ꯋꯥꯠꯂꯦ ꯑꯁꯤꯐꯥꯎ꯫ ꯑꯣꯠꯈꯤꯅꯤ ꯅꯐꯝꯗ꯫" ꯇꯁꯦꯡꯕꯗꯤ ꯂꯟꯆꯦꯟꯕ ꯂꯤꯡꯖꯦꯟꯒꯤ ꯃꯃꯥ ꯃꯄꯥ ꯂꯩꯇꯦ ꯍꯥꯏꯕ ꯈꯪꯈꯤꯗꯕꯅꯤ꯫ ꯏꯃꯨꯡ ꯑꯅꯤ ꯑꯗꯨ ꯑꯗꯨ ꯈꯪꯅꯕꯗꯨꯗ ꯆꯨꯝꯅ ꯁꯨꯝ ꯂꯩꯔꯤꯕꯣꯏ ꯅꯤꯡꯗꯅ ꯉꯥꯡꯖꯕꯅꯤ꯫ ꯂꯟꯆꯦꯟꯕꯅ ꯀꯥ ꯑꯗꯨꯗꯒꯤ ꯊꯣꯛꯈ꯭ꯔꯕꯗ ꯂꯤꯡꯖꯦꯟ ꯊꯣꯡ ꯑꯗꯨ ꯊꯤꯡꯖꯤꯟꯗꯨꯅ ꯃꯈꯥꯗ ꯐꯝꯊꯗꯨꯅ ꯄꯦꯟꯅ ꯀꯞꯂꯛꯏ꯫ "ꯑꯩ ꯑꯃꯅ ꯉꯁꯤꯗꯤ ꯃꯤꯄꯨꯝ ꯈꯨꯗꯤꯡꯃꯛꯇ ꯑꯋꯥꯕ ꯑꯣꯏꯔꯦ꯫ ꯃꯔꯥꯜ ꯂꯩꯖꯗ꯭ꯔꯕ ꯃꯃꯥ ꯕꯕꯥꯕꯨꯁꯨ ꯃꯇꯤꯛ ꯆꯥꯗ꯭ꯔꯕ ꯃꯆꯥ ꯑꯩꯅ ꯆꯤꯡꯊꯣꯛꯇꯨꯅ ꯉꯥꯡꯍꯜꯂꯦ꯫ ꯑꯩꯁꯦ ꯍꯤꯡꯕꯗ ꯃꯇꯤꯛ ꯆꯥꯔꯤꯕ꯭ꯔꯥ?" ꯑꯁꯤ ꯍꯥꯏꯔꯒ ꯃꯄꯤꯗꯨ ꯑꯃꯨꯛ ꯃꯈꯨꯠꯅ ꯇꯩꯊꯣꯛꯇꯨꯅ ꯃꯆꯤꯟꯗ ꯇꯞꯅ ꯁꯣꯜꯂꯤ꯫ "ꯌꯨꯝ ꯑꯃꯒꯤ ꯃꯄꯨꯅ ꯀꯔꯤꯒꯤ ꯌꯨꯝ ꯑꯁꯤ ꯊꯥꯗꯣꯛꯇꯨꯅ ꯆꯠꯀꯅꯤ? ꯌꯨꯝ ꯑꯁꯤꯗꯒꯤ ꯆꯠꯀꯗꯕꯗꯤ ꯃꯇꯤꯛ ꯆꯥꯗ꯭ꯔꯕ, ꯃꯄꯨꯗꯨꯒꯤ ꯃꯤꯅꯨꯡꯁꯤ ꯐꯪꯗ꯭ꯔꯕ ꯃꯤꯅꯥꯏ ꯑꯩꯅꯤ꯫ ꯃꯥꯅꯦ, ꯑꯩꯗꯤ ꯃꯤꯅꯥꯏꯅꯤ꯫ ꯃꯤꯅꯨꯡꯁꯤ ꯐꯪꯗ꯭ꯔꯕ ꯃꯤꯅꯥꯏꯅꯤ꯫"